ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯇꯥꯕꯤꯔꯤꯕꯁꯤꯡꯕꯨ ꯏꯍꯥꯟ ꯍꯥꯟꯕꯃꯛꯇꯗ ꯆꯤꯉꯥꯡꯕꯝ ꯁꯨꯆꯤꯇ꯭ꯔꯥ ꯔꯥꯅꯤꯅ ꯈꯨꯔꯨꯝꯖꯔꯤ꯫ ꯍꯧꯖꯤꯛ ꯄꯨꯡꯐꯝ ꯑꯁꯤ ꯐꯥꯎꯕꯒꯤ ꯑꯣꯏꯅ ꯃꯔꯨꯑꯣꯏꯕ ꯁꯝꯂꯞꯄ ꯄꯥꯎ ꯈꯔ ꯂꯧꯃꯤꯟꯅꯔꯁꯤ꯫ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤ ꯑꯊꯨꯕ ꯃꯇꯝꯗ ꯁꯥꯟꯇꯤ ꯄꯨꯔꯛꯅꯕꯒꯤꯗꯃꯛ ꯑꯃꯗꯤ ꯄꯨꯝꯅꯃꯛꯀꯤ ꯃꯤꯠꯌꯦꯡ ꯆꯤꯡꯁꯤꯜꯂꯗꯨꯅ ꯉꯔꯥꯡ ꯃꯅꯤꯄꯨꯔꯤ ꯀꯟꯕ ꯂꯨꯞ ꯁꯤꯜꯆꯔ ꯀꯁꯥꯔ ꯑꯁꯥꯝꯅ ꯁꯤꯟꯗꯨꯅ ꯑꯁꯥꯝꯗ ꯆꯣꯏꯅ ꯈꯨꯟꯗꯥꯔꯤꯕ ꯃꯤꯇꯩ ꯑꯃꯗꯤ ꯃꯤꯇꯩ ꯄꯥꯉꯜꯁꯤꯡꯒꯤ ꯈꯨꯟ 135ꯗ ꯄꯨꯡ 2ꯒꯤ ꯑꯣꯏꯅ ꯋꯥꯀꯠ ꯃꯤꯐꯝ ꯐꯝꯈ꯭ꯔꯦ꯫ ꯑꯌꯨꯛꯀꯤ ꯄꯨꯡ 10ꯗꯒꯤ ꯅꯨꯃꯤꯠ ꯌꯨꯡꯕ ꯄꯨꯡ 12 ꯐꯥꯎꯕ ꯇꯣꯉꯥꯟ ꯇꯣꯉꯥꯟꯕ ꯃꯐꯝꯁꯤꯡꯗ ꯆꯞ ꯃꯥꯟꯅꯕ ꯄꯨꯡꯐꯝꯗ ꯋꯥꯀꯠ ꯃꯤꯐꯝ ꯑꯁꯤ ꯐꯝꯈꯤ꯫ ꯊꯦꯡꯂꯕ ꯐꯥꯎꯕꯗ ꯉꯔꯥꯡ ꯀꯁꯥꯔ ꯗꯤꯁꯇ꯭ꯔꯤꯛꯇꯒꯤ ꯄꯨꯟꯅ ꯈꯨꯟ 109, ꯀꯔꯤꯝꯒꯟꯖ ꯗꯤꯁꯇ꯭ꯔꯤꯛꯇꯒꯤ ꯈꯨꯟ ꯇꯔꯨꯛ ꯑꯃꯗꯤ ꯍꯥꯏꯂꯥꯀꯥꯟꯗꯤ ꯗꯤꯁꯇ꯭ꯔꯤꯛꯇꯒꯤ ꯈꯨꯟ ꯑꯃꯅ ꯋꯥꯀꯠ ꯃꯤꯐꯝ ꯐꯝꯈꯤꯕꯒꯤ ꯄꯥꯎ ꯂꯥꯛꯈꯤ꯫ ꯋꯥꯀꯠ ꯃꯤꯐꯝ ꯂꯣꯏꯁꯤꯜꯂꯕ ꯃꯇꯨꯡ ꯄꯥꯎꯒꯤ ꯃꯤꯐꯝ ꯑꯃ ꯀꯣꯟꯖꯦꯡ ꯂꯩꯀꯥꯏ ꯒꯦꯁ ꯍꯥꯎꯁꯇ ꯃꯀꯜꯒꯤ ꯆꯤꯌꯔꯃꯦꯟ R.K. ꯁꯅꯥꯍꯜ, ꯁ꯭ꯄꯣꯛꯁꯄꯔꯁꯟ ꯑꯔꯥꯝꯕꯝ ꯅꯟꯗꯕꯥꯕꯨ, ꯐꯥꯟꯖꯧꯕꯝ ꯂꯣꯛꯅꯥꯊ ꯑꯃꯗꯤ ꯀꯣꯟꯚꯦꯅꯔ ꯁꯦꯔꯥꯝ ꯍꯦꯔꯥꯖꯤꯠꯅ ꯁꯔꯨꯛ ꯌꯥꯗꯨꯅ ꯄꯥꯡꯊꯣꯛꯈꯤ꯫ ꯁ꯭ꯄꯣꯛꯁꯄꯔꯁꯟ ꯑꯔꯥꯝꯕꯝ ꯅꯟꯗꯕꯥꯕꯨꯅ ꯃꯅꯤꯄꯨꯔꯗ ꯑꯊꯨꯕ ꯃꯇꯝꯗ ꯁꯥꯟꯇꯤ ꯄꯨꯕꯤꯔꯛꯅꯕ ꯏꯟꯗꯤꯌꯥ ꯂꯩꯉꯥꯛ ꯑꯃꯗꯤ ꯃꯅꯤꯄꯨꯔ ꯂꯩꯉꯥꯛꯅ ꯍꯣꯠꯅꯕꯤꯌꯨ, ꯅꯠꯇ꯭ꯔꯕꯗꯤ ꯃꯄꯥꯟ ꯃꯅꯤꯄꯨꯔꯗ ꯂꯩꯔꯤꯕ ꯑꯩꯈꯣꯏꯁꯨ ꯇꯨꯃꯤꯟꯅ ꯂꯩꯊꯣꯛꯂꯣꯏ ꯍꯥꯏꯈꯤ꯫ ꯈꯨꯟ ꯈꯨꯟꯗꯒꯤ ꯏꯟꯗꯤꯌꯥꯒꯤ ꯄ꯭ꯔꯦꯁꯤꯗꯦꯟꯠꯇ ꯃꯦꯃꯣꯔꯦꯟꯗꯝ ꯑꯃꯃꯝꯁꯨ ꯄꯣꯁꯇꯦꯜꯒꯤ ꯈꯨꯠꯊꯥꯡꯗ ꯊꯥꯖꯤꯟꯈꯤ꯫ ꯋꯥꯀꯠ ꯃꯤꯐꯝ ꯑꯁꯤꯗ ꯁꯔꯨꯛ ꯌꯥꯔꯗꯨꯅ ꯃꯄꯨꯡ ꯐꯥꯍꯟꯕꯤꯈꯤꯕ ꯈꯨꯟ ꯈꯨꯟꯒꯤ ꯀ꯭ꯂꯕ, NGO, ꯃꯩꯔꯥ ꯄꯥꯏꯕꯤ, ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯑꯃꯗꯤ ꯑꯣꯖꯥ ꯑꯃꯗꯤ ꯃꯍꯩꯔꯣꯏ ꯄꯨꯝꯅꯃꯛꯄꯨ ꯃꯀꯜꯒꯤ ꯆꯤꯌꯔꯃꯦꯟ R.K. ꯁꯅꯥꯍꯜꯅ ꯊꯥꯒꯠꯄ ꯐꯣꯡꯗꯣꯔꯛꯂꯤ꯫ ꯅꯥꯀꯜ ꯑꯃꯔꯣꯝꯗ, ꯔꯨꯔꯦꯜ ꯗꯦꯕꯂꯞꯃꯦꯟ ꯑꯦꯁꯣꯁꯤꯌꯦꯁꯟ ꯑꯃꯗꯤ ꯄꯥꯟꯊꯣꯏꯕꯤ ꯃꯩꯔꯥ ꯂꯨꯞ ꯄꯣꯂꯥꯔꯕꯣꯟ, ꯂꯦꯟ ꯂꯩꯀꯥꯏ, ꯂꯈꯤꯄꯨꯔ BMSU, ꯕꯣꯟ ꯇꯥꯔꯥꯄꯨꯔ ꯑꯃꯗꯤ ꯆꯥꯟꯄꯨꯔ ꯃꯩꯔꯥ ꯄꯥꯏꯕꯤ ꯑꯄꯨꯟꯕ ꯂꯨꯞꯅꯁꯨ ꯉꯔꯥꯡ ꯃꯀꯜꯒꯤ ꯕꯦꯅꯔ ꯃꯈꯥꯗ ꯆꯞ ꯃꯥꯟꯅꯕ ꯃꯇꯝ, ꯍꯥꯏꯕꯗꯤ ꯑꯌꯨꯛꯀꯤ ꯄꯨꯡ 10ꯗꯒꯤ ꯅꯨꯃꯤꯠ ꯌꯨꯡꯕ ꯄꯨꯡ 12 ꯐꯥꯎꯕ ꯄꯨꯡ 2ꯒꯤ ꯑꯣꯏꯅ ꯋꯥꯀꯠ ꯃꯤꯐꯝ ꯆꯠꯊꯈꯤ ꯍꯥꯏꯅ ꯑꯈꯟꯅꯅ ꯑꯔꯥꯝꯕꯥꯏꯗ ꯈꯪꯍꯜꯂꯛꯂꯤ꯫ ꯉꯔꯥꯡ ꯂꯈꯤꯄꯨꯔ ꯑꯍꯜ ꯃꯔꯨꯞꯀꯤ ꯃꯤꯍꯨꯠ ꯀꯥꯡꯕꯨ ꯑꯃꯅꯁꯨ ꯂꯈꯤꯄꯨꯔꯒꯤ SDOꯒꯤ ꯈꯨꯠꯊꯥꯡꯗ ꯏꯂꯦꯛꯁꯟ ꯀꯃꯤꯁꯟ ꯑꯣꯐ ꯏꯟꯗꯤꯌꯥꯒꯤ ꯁꯦꯀ꯭ꯔꯦꯇꯔꯤ ꯌꯧꯅꯅꯕ ꯋꯥꯀꯠꯆꯦ ꯑꯃ ꯄꯤꯁꯤꯟꯈ꯭ꯔꯦ꯫ ꯋꯥꯀꯠꯆꯦ ꯑꯁꯤ ꯀꯃꯤꯁꯟꯒꯤ ꯑꯅꯧꯕ ꯗꯤꯂꯤꯃꯤꯇꯦꯁꯟ ꯗ꯭ꯔꯥꯐꯀꯤ ꯃꯇꯨꯡ ꯏꯟꯅ ꯂꯈꯤꯄꯨꯔ AC ꯑꯁꯤ ꯄꯨꯝꯆꯥꯏ ꯆꯥꯏꯔꯦ꯫ ꯍꯥꯏꯔꯤꯕ ꯂꯈꯤꯄꯨꯔ AC ꯑꯁꯤ ꯍꯥꯟꯅꯒꯨꯝ Lakhipur Municipal Board, Lakhipur Development Block, Binnakandi Development Block ꯑꯃꯗꯤ ꯄꯥꯁꯀꯥꯟꯗꯤ ꯗꯦꯕꯂꯞꯃꯦꯟꯠ ꯕ꯭ꯂꯣꯛ ꯍꯥꯏꯅ ꯁꯦꯝꯕꯤꯅꯕ ꯂꯨꯞꯀꯤ ꯃꯥꯏꯀꯩꯗꯒꯤ ꯑꯀꯟꯕ ꯋꯥꯔꯦꯞ ꯊꯝꯈꯤꯕꯅꯤ꯫ ꯋꯥꯀꯠꯆꯦ ꯑꯁꯤꯒꯤ ꯀꯣꯄꯤ ꯑꯃꯃꯝ ꯑꯁꯥꯝꯒꯤ ꯆꯤꯐ ꯃꯤꯅꯤꯁꯇꯔ, ꯂꯈꯤꯄꯨꯔꯒꯤ MLA ꯑꯃꯗꯤ ꯑꯁꯥꯝꯒꯤ ꯆꯤꯐ ꯏꯂꯦꯛꯁꯟ ꯑꯣꯐꯤꯁꯔꯗ ꯌꯧꯅꯅꯕ ꯁ꯭ꯄꯤꯗ ꯄꯣꯁꯠꯀꯤ ꯈꯨꯠꯊꯥꯡꯗ ꯊꯥꯖꯤꯟꯈꯤ꯫ ꯃꯤꯍꯨꯠ ꯀꯥꯡꯕꯨ ꯑꯁꯤꯗ ꯂꯨꯞꯀꯤ ꯊꯧꯕꯨꯔꯦꯜ ꯏꯉꯨꯗꯝ ꯕꯤꯅꯣꯗ, ꯉꯝꯊꯪ ꯊꯧꯕꯨꯔꯦꯜ ꯈꯥꯏꯗꯦꯝ ꯒꯧꯔꯍꯔꯤ ꯑꯃꯗꯤ ꯑꯣꯏꯅꯥꯝ ꯏꯕꯣꯆꯧ ꯁꯔꯨꯛ ꯌꯥꯈꯤ꯫ ꯍꯧꯖꯤꯛ ꯃꯅꯤꯄꯨꯔꯒꯤ ꯄꯥꯎꯗ꯫ ꯃꯅꯤꯄꯨꯔꯗ ꯀꯥꯡꯂꯨꯞ ꯑꯅꯤꯒꯤ ꯃꯔꯛꯇ ꯏꯔꯥꯡ ꯊꯣꯛꯂꯤꯉꯩ ꯃꯔꯛ ꯑꯁꯤꯗ ꯃꯅꯤꯄꯨꯔꯒꯤ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠ ꯏꯝꯐꯥꯜꯒꯤ ꯑꯦꯗ꯭ꯔꯦꯁ ꯑꯁꯤ ꯆꯨꯔꯆꯥꯟꯄꯨꯔ ꯗꯤꯁꯇ꯭ꯔꯤꯛꯀꯤ ꯃꯅꯨꯡꯗ ꯂꯩꯕ ꯂꯝꯀꯥ, ꯍꯥꯏꯕꯗꯤ ATO Office of Imphal, Manipur ꯍꯥꯏꯕꯒꯤ ꯃꯍꯨꯠꯇ ATO Imphal airport ꯂꯝꯀꯥ ꯍꯥꯏꯅ ꯏꯔꯝꯕꯒꯤ ꯃꯇꯥꯡꯗ ꯑꯦꯟꯀ꯭ꯋꯥꯔꯤ ꯇꯧꯗꯨꯅ ꯊꯤꯒꯠꯄꯤꯅꯕ RTI ꯑꯊꯋꯥꯂꯦꯒꯤ ꯅꯦꯁꯅꯦꯜ ꯁꯦꯀ꯭ꯔꯦꯇꯔꯤ ꯃꯍꯦꯁꯣꯔ ꯊꯧꯅꯥꯎꯖꯝꯅ Civil Aviation Minister General VK Singh ꯔꯤꯇꯥꯌꯔꯗꯀ ꯎꯅꯗꯨꯅ ꯋꯥꯐꯝ ꯑꯁꯤꯒꯤ ꯃꯇꯥꯡꯗ ꯇꯛꯁꯤꯟꯈ꯭ꯔꯦ꯫ ꯅ꯭ꯌꯨ ꯗꯦꯜꯍꯤꯒꯤ ꯔꯥꯖꯤꯕ ꯒꯥꯟꯙꯤ ꯚꯕꯟꯗ ꯂꯩꯕ ꯁꯤꯚꯤꯜ ꯑꯦꯚꯤꯌꯦꯁꯟ ꯃꯤꯅꯤꯁꯇꯔꯒ ꯎꯅꯕ ꯑꯗꯨꯗ ꯂꯝꯀꯥ ꯍꯥꯏꯅ ꯌꯥꯎꯔꯝꯂꯤꯕ ꯑꯁꯤ ꯑꯦꯌꯔꯄꯣꯔꯠ ꯇꯤꯀꯦꯇꯤꯡ ꯀꯥꯎꯟꯇꯔꯗꯒꯤ ꯄꯤꯔꯛꯄ ꯑꯦꯌꯔ ꯏꯟꯗꯤꯌꯥꯒꯤ ꯐ꯭ꯂꯥꯏꯠ ꯇꯤꯀꯦꯠꯇꯒꯤ ꯈꯪꯕ ꯉꯝꯈꯤꯕꯅꯤ ꯍꯥꯏꯅ ꯃꯍꯦꯁꯣꯔ ꯊꯧꯅꯥꯎꯖꯝꯅ ꯐꯣꯡꯗꯣꯛꯂꯝꯈꯤ ꯍꯥꯏꯔꯤ꯫ ꯃꯔꯛ ꯑꯁꯤꯗ ꯃꯅꯤꯄꯨꯔ ꯂꯩꯉꯥꯛꯀꯤ ꯃꯥꯏꯀꯩꯗꯒꯤꯁꯨ RK ꯏꯃꯣꯅ ꯑꯦꯚꯤꯌꯦꯁꯟ ꯃꯤꯅꯤꯁꯇꯔ ꯖ꯭ꯌꯣꯇꯤꯔꯥꯗꯤꯇ꯭ꯌ ꯁꯤꯟꯙꯤꯌꯥꯗ ꯑꯏꯕ ꯆꯦꯔꯣꯜ ꯊꯥꯗꯨꯅ ꯑꯁꯣꯏꯕ ꯑꯁꯤ ꯆꯨꯝꯊꯣꯛꯄꯤꯅꯕꯒꯤꯗꯃꯛ ꯃꯤꯠꯌꯦꯡ ꯆꯤꯡꯁꯤꯟꯈ꯭ꯔꯦ꯫ ꯉꯔꯥꯡ ꯑꯌꯨꯛ ꯑꯉꯟꯕꯗ ꯏꯝꯐꯥꯜ ꯋꯦꯁ ꯗꯤꯁꯇ꯭ꯔꯤꯛꯀꯤ ꯁꯦꯛꯃꯥꯏ ꯄꯨꯂꯤꯁ ꯁ꯭ꯇꯦꯁꯟꯒꯤ ꯃꯅꯨꯡ ꯆꯟꯅ ꯇꯤꯡꯒ꯭ꯔꯤ ꯈꯨꯜꯒꯤ ꯃꯊꯛ ꯊꯪꯕ ꯁꯔꯨꯛꯇ ꯂꯩꯕ ꯈꯨꯃꯟ ꯆꯤꯡ ꯀꯧꯕ ꯃꯐꯝꯗ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯟꯗꯨꯅ ꯃꯤꯇꯩ ꯈꯨꯟꯗ ꯂꯥꯟꯗꯥꯔꯛꯈ꯭ꯔꯦ꯫ ꯈꯨꯜ ꯉꯥꯛꯂꯤꯕ ꯃꯤꯇꯩ ꯈꯨꯟꯖꯥ ꯚꯣꯂꯨꯟꯇꯤꯌꯔꯁꯤꯡꯅꯁꯨ ꯍꯟꯗꯨꯅ ꯅꯣꯡꯃꯩ ꯀꯥꯞꯈꯤ꯫ ꯅꯥꯀꯜ ꯑꯅꯤꯃꯛꯇ ꯑꯁꯣꯛ ꯑꯄꯟ ꯌꯥꯎꯕꯒꯤ ꯄꯥꯎꯗꯤ ꯊꯣꯏꯗꯣꯛꯄ ꯂꯩꯇ꯭ꯔꯤ꯫ ꯊꯦꯡꯂꯕ ꯐꯥꯎꯕꯗ ꯀꯟꯅ ꯀꯥꯞꯅꯈꯤꯕꯒꯤ ꯄꯥꯎꯁꯨ ꯂꯥꯛꯂꯤ꯫ ꯁꯣꯔꯁ ꯑꯃꯒꯤ ꯃꯇꯨꯡ ꯏꯟꯅ, ꯃꯁꯤꯡ ꯌꯥꯝꯂꯕ ꯀꯨꯀꯤ ꯃꯤꯂꯤꯇꯦꯟꯠꯁꯤꯡ ꯊꯣꯝꯖꯤꯜꯂꯛꯇꯨꯅ ꯈꯨꯃꯟ ꯆꯤꯡꯒꯤ ꯑꯀꯣꯏꯕꯗ ꯂꯩꯕ ꯃꯐꯝ ꯀꯌꯥꯗ ꯂꯨꯝꯗꯨꯅ ꯂꯩꯈ꯭ꯔꯦ꯫ ꯃꯤꯇꯩ ꯈꯨꯜꯁꯤꯡꯗ ꯍꯦꯛꯇꯃꯛ ꯑꯦꯇꯦꯛ ꯇꯧꯔꯛꯄ ꯌꯥꯏ ꯍꯥꯏꯕꯒꯤ ꯊꯥꯖꯕ ꯄꯥꯎ ꯂꯩ ꯍꯥꯏꯔꯤ꯫ ꯄꯟꯕ ꯌꯥꯏ, ꯀꯨꯀꯤ ꯃꯤꯂꯤꯇꯦꯟꯠꯁꯤꯡꯅ ꯕꯪꯀꯔ ꯁꯥꯗꯨꯅ ꯂꯩꯔꯤꯕ ꯃꯐꯝ ꯑꯁꯤ ꯁꯦꯛꯃꯥꯏ ꯄꯨꯂꯤꯁ ꯁ꯭ꯇꯦꯁꯟꯒꯤ ꯃꯅꯨꯡ ꯆꯟꯅ ꯐꯥꯏꯂꯦꯟ ꯀꯨꯀꯤ ꯈꯨꯜ ꯑꯁꯤꯗꯅꯤ꯫ ꯍꯥꯏꯔꯤꯕ ꯈꯨꯜ ꯑꯁꯤ ꯃꯤꯇꯩ ꯈꯨꯜ ꯆꯥꯟꯕꯤ ꯂꯣꯛꯀ ꯇꯥꯏꯅꯕ ꯗꯤꯁꯇ꯭ꯔꯤꯛ ꯑꯅꯤꯒꯤ ꯕꯣꯔꯗꯔ ꯃꯌꯥꯗ ꯂꯩꯔꯤꯕꯅꯤ꯫ ꯍꯧꯈꯤꯕ ꯖꯨꯂꯥꯏ 2ꯒꯤ ꯑꯍꯤꯡ ꯅꯣꯡꯌꯥꯏ ꯃꯇꯨꯡ ꯀꯨꯝꯕꯤ ACꯒꯤ ꯈꯣꯏꯖꯨꯃꯥꯟ ꯇꯥꯕꯤ ꯃꯅꯤꯡꯗ ꯂꯩꯕ ꯆꯤꯡꯒꯤ ꯊꯦꯜ ꯑꯃꯗ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯜꯂꯛꯄꯗ ꯂꯩꯈꯤꯗ꯭ꯔꯕ ꯃꯤꯑꯣꯏ ꯑꯍꯨꯝꯒꯤ ꯃꯐꯝꯗ ꯉꯔꯥꯡ ꯃꯤꯌꯥꯝꯅ ꯃꯄꯨꯡ ꯐꯥꯅ ꯏꯀꯥꯏ ꯈꯨꯝꯅꯕ ꯎꯠꯈ꯭ꯔꯦ꯫ ꯈꯣꯏꯖꯨꯃꯥꯟ ꯇꯥꯕꯤ ꯃꯅꯤꯡ ꯂꯩꯀꯥꯏꯗꯒꯤ ꯍꯥꯎꯕꯝ ꯏꯄꯥꯆꯥ ꯆꯍꯤ 40, ꯅꯤꯉꯣꯝꯕꯝ ꯏꯕꯣꯆꯥ ꯆꯍꯤ 32 ꯑꯃꯗꯤ ꯅꯥꯎꯔꯦꯝ ꯔꯥꯖꯀꯨꯃꯥꯔ ꯆꯍꯤ 22ꯒꯤ ꯍꯛꯆꯥꯡꯁꯤꯡ ꯉꯔꯥꯡ ꯃꯣꯔꯒꯇꯒꯤ ꯃꯈꯣꯏ ꯑꯍꯨꯝꯒꯤ ꯄꯣꯛꯅꯐꯝ ꯂꯝꯗꯝ ꯐꯥꯎꯕ ꯄꯨꯈꯤ꯫ ꯏꯝꯐꯥꯜꯗꯒꯤ ꯍꯧꯅ ꯂꯝꯕꯤ ꯄꯔꯤꯡꯗ ꯃꯤꯌꯥꯝꯅ ꯂꯩꯈꯤꯗ꯭ꯔꯕ ꯑꯊꯧꯕ ꯑꯍꯨꯝ ꯑꯁꯤꯒꯤ ꯃꯐꯝꯗ ꯂꯩꯁꯨ ꯆꯥꯏꯗꯨꯅ ꯏꯀꯥꯏ ꯈꯨꯝꯅꯕ ꯎꯠꯈꯤ꯫ ꯅꯦꯁꯅꯦꯜ ꯍꯥꯏꯋꯦ ꯅꯝꯕꯔ 2 ꯏꯝꯐꯥꯜ ꯗꯤꯃꯥꯄꯨꯔ ꯂꯝꯕꯤꯗ ꯆꯠꯊꯔꯛꯈꯤꯕ ꯕ꯭ꯂꯣꯀꯦꯠ ꯍꯟꯗꯛꯇ ꯍꯥꯡꯗꯣꯛꯈꯤꯕ ꯑꯗꯨꯒ ꯃꯔꯤ ꯂꯩꯅꯅ KNOꯒꯤ ꯁ꯭ꯄꯣꯛꯁꯄꯔꯁꯟ ꯁꯩꯂꯦꯟ ꯍꯥꯎꯀꯤꯞꯀꯤ ꯆꯨꯔꯆꯥꯟꯄꯨꯔꯗ ꯂꯩꯕ ꯌꯨꯝ ꯑꯃꯗꯤ ꯀꯥꯔ ꯃꯩ ꯊꯥꯗꯣꯛꯂꯝꯂꯕꯒꯤ ꯃꯇꯨꯡ ꯉꯔꯥꯡ ꯑꯌꯨꯛ ꯑꯃꯨꯛꯀꯁꯨ ꯆꯨꯔꯆꯥꯟꯄꯨꯔꯒꯤ ꯀꯥꯡꯋꯥꯏꯗ ꯂꯩꯕ ꯌꯨꯝ ꯑꯅꯤ ꯑꯃꯁꯨ ZRAꯒꯤ ꯀꯥꯡꯕꯨꯅꯤ ꯆꯤꯡꯅꯕ ꯈꯨꯠꯂꯥꯏ ꯄꯥꯏꯕꯁꯤꯡꯅ ꯃꯩ ꯊꯥꯗꯣꯛꯂꯝꯂꯦ꯫ ꯃꯩ ꯊꯥꯔꯤꯕ ꯌꯨꯝ ꯑꯅꯤ ꯑꯁꯤ ꯃꯤ ꯂꯩꯅꯗ꯭ꯔꯕ, ꯌꯨꯝꯕꯨꯁꯤꯡ ꯃꯤꯖꯣꯔꯥꯝꯗ ꯂꯥꯟꯖꯦꯟꯅꯗꯨꯅ ꯂꯩꯈ꯭ꯔꯕ ꯉꯥꯛꯇꯅꯤ ꯍꯥꯏꯔꯤ꯫ ꯃꯅꯤꯄꯨꯔꯒꯤ ꯆꯨꯔꯆꯥꯟꯄꯨꯔ ꯗꯤꯁꯇ꯭ꯔꯤꯛꯇ ꯗꯦꯕꯤꯗ ꯊꯦꯛ ꯀꯧꯕ ꯅꯍꯥ ꯑꯃ ꯂꯥꯡꯖꯥ ꯚꯤꯂꯦꯖꯇ ꯍꯟꯗꯛꯇ ꯇꯝꯊꯤꯅ ꯍꯥꯠꯂꯝꯈꯤꯕ ꯊꯧꯑꯣꯡ ꯑꯗꯨꯒꯤ ꯃꯥꯌꯣꯛꯇ ꯄ꯭ꯔꯣꯇꯦꯁ ꯇꯧꯔꯗꯨꯅ ꯚꯤꯂꯦꯖ ꯗꯤꯐꯦꯟꯁ ꯚꯣꯂꯨꯟꯇꯤꯌꯔꯁꯤꯡꯅ ꯔꯦꯂꯤ ꯑꯃ ꯆꯠꯈ꯭ꯔꯦ꯫ ꯚꯣꯂꯨꯟꯇꯤꯌꯔ 2000 ꯍꯦꯟꯕꯅ ꯁꯔꯨꯛ ꯌꯥꯈꯤꯕ ꯔꯦꯂꯤ ꯑꯁꯤ ꯋꯥꯜ ꯑꯣꯐ ꯔꯤꯃꯦꯝꯕꯔꯦꯟꯁꯇ ꯂꯣꯏꯁꯤꯟꯈꯤ꯫ CM ꯕꯤꯔꯦꯟꯒꯤ ꯑꯃꯗꯤ ꯃꯩꯇꯩꯒꯤ ꯃꯆꯨ ꯇꯔꯦꯠ ꯌꯥꯎꯕ ꯐꯤꯔꯥꯜꯁꯨ ꯃꯈꯣꯏꯅ ꯃꯩ ꯊꯥꯈꯤ꯫ ꯁꯂꯥꯏ ꯇꯔꯦꯠꯀꯤ ꯃꯩꯇꯩ ꯐꯤꯔꯥꯜꯅ ꯅꯪꯒꯟ ꯀꯨꯞꯆꯔꯒ ꯃꯥꯏ ꯄꯥꯛꯄꯒꯤ ꯃꯦꯗꯜ ꯂꯧꯔꯨꯕꯗꯒꯤ ꯃꯅꯤꯄꯨꯔꯒꯤ ꯏꯟꯗꯤꯌꯟ ꯐꯨꯠꯕꯣꯜ ꯁꯥꯟꯅꯔꯣꯏ ꯖꯦꯛꯁꯟ ꯁꯤꯡ ꯆꯌꯦꯠꯅꯕꯗ ꯇꯥꯈ꯭ꯔꯦ꯫ ꯍꯧꯈꯤꯕ ꯂꯩꯕꯥꯛꯄꯣꯛꯄ ꯅꯨꯃꯤꯠ ꯏꯪ 2023 SAFF ꯁꯥꯐ ꯆꯦꯝꯄꯤꯌꯟꯁꯤꯞ ꯐꯥꯏꯅꯦꯜꯗ ꯀꯨꯋꯦꯠꯄꯨ ꯃꯥꯏꯊꯤꯕ ꯄꯤꯗꯨꯅ ꯏꯟꯗꯤꯌꯥꯅ ꯄꯨꯋꯥꯔꯤ ꯑꯣꯏꯍꯧꯔꯒꯗꯕ ꯃꯥꯏ ꯄꯥꯛꯈꯤꯕ ꯑꯗꯨꯒꯤ ꯃꯦꯗꯜ ꯂꯧꯕꯗ ꯆꯌꯦꯠꯅꯕ ꯑꯁꯤ ꯊꯣꯔꯛꯈꯤꯕꯅꯤ꯫ ꯂꯩꯕꯥꯛ ꯄꯨꯝꯕꯒꯤ ꯑꯣꯏꯅ ꯃꯤꯍꯨꯠ ꯑꯣꯏꯔꯒ ꯁꯥꯟꯅꯕ ꯀꯣꯟꯇꯦꯁ ꯑꯁꯤꯗ ꯔꯤꯖꯅꯦꯜ ꯐ꯭ꯂꯦꯒ ꯃꯇꯧ ꯀꯔꯝꯅ ꯌꯦꯠꯀꯗꯧꯔꯤꯕꯅꯣ ꯍꯥꯏꯅ ꯃꯔꯩ ꯌꯦꯠꯆꯅꯤꯡꯕ ꯈꯔꯅ ꯌꯦꯠꯂꯛꯈꯤ꯫ ꯊꯧꯑꯣꯡ ꯑꯁꯤ ꯑꯟꯄ꯭ꯔꯣꯐꯦꯁꯅꯦꯜꯅꯤ ꯑꯃꯗꯤ ꯑꯦꯟꯇꯤ ꯅꯦꯁꯅꯦꯜꯅꯤ ꯍꯥꯏꯔꯛꯂꯤ꯫ ꯁꯣꯁꯤꯌꯦꯜ ꯃꯤꯗꯤꯌꯥꯗ ꯏꯔꯥꯡ ꯍꯧꯔꯛꯄꯗꯒꯤ ꯖꯦꯛꯁꯟꯅ ꯂꯥꯟꯈ꯭ꯔꯦ ꯍꯥꯏꯖꯔꯗꯨꯅ ꯀꯅꯥꯒꯨꯝꯕ ꯑꯃꯠꯇꯒꯤ ꯁꯦꯟꯇꯤꯃꯦꯟꯠꯇ ꯁꯣꯛꯍꯟꯒꯦ ꯍꯥꯏꯅ ꯃꯍꯥꯛꯅ ꯈꯟꯈꯤꯕ ꯂꯩꯇꯦ꯫ ꯃꯍꯥꯛꯀꯤ ꯍꯣꯝ ꯁ꯭ꯇꯦꯠ ꯃꯅꯤꯄꯨꯔꯅ ꯉꯁꯤ ꯃꯥꯌꯣꯛꯅꯔꯤꯕ ꯏꯁꯨꯁꯤꯡ ꯑꯁꯤꯗ ꯃꯤꯌꯥꯝꯒꯤ ꯃꯤꯠꯌꯦꯡ ꯆꯤꯡꯁꯤꯟꯖꯕ ꯈꯛꯇꯅꯤ ꯍꯥꯏꯅ ꯇ꯭ꯋꯤꯠ ꯇꯧꯔꯛꯈꯤ꯫ ꯑꯗꯨꯕꯨ ꯇꯁꯦꯡꯅꯃꯛꯇꯤ ꯁꯂꯥꯏ ꯇꯔꯦꯠꯀꯤ ꯐꯤꯔꯥꯜ ꯁꯥꯟꯅꯕꯨꯡꯗ ꯃꯥꯏ ꯄꯥꯛꯂꯛꯄ ꯃꯤꯀꯨꯞꯇ ꯁꯥꯟꯅꯔꯣꯏ ꯑꯃꯅ ꯄꯨꯊꯣꯛꯇꯨꯅ ꯏꯃꯥ ꯂꯩꯕꯥꯛꯄꯨ ꯅꯨꯡꯁꯤꯖꯕꯒꯤ ꯑꯃꯗꯤ ꯏꯀꯥꯏ ꯈꯨꯝꯅꯕꯒꯤ ꯊꯧꯑꯣꯡ ꯎꯠꯄ ꯖꯦꯛꯁꯟꯅ ꯑꯍꯥꯟꯕꯗꯤ ꯅꯠꯇꯦ, ꯃꯃꯥꯡꯗ ꯀꯌꯥ ꯑꯃꯁꯨ ꯌꯥꯎꯈ꯭ꯔꯕꯅꯤ꯫ ꯊꯧꯕꯥꯜ ꯗꯤꯁꯇ꯭ꯔꯤꯛꯀꯤ ꯋꯥꯡꯕꯜꯗ ꯂꯩꯕ IRB post July 4ꯗ ꯊꯣꯛꯈꯤꯕ ꯊꯧꯗꯣꯛꯇ ꯂꯩꯈꯤꯗ꯭ꯔꯕ ꯍꯩꯔꯣꯛ ꯀꯕꯣ ꯂꯩꯀꯥꯏꯗꯒꯤ ꯑꯕꯨꯖꯝ ꯔꯣꯅꯥꯜꯗꯣ ꯑꯦꯂꯤꯌꯥꯁ ꯅꯥꯎꯇꯣꯝꯕꯤ, ꯆꯍꯤ 25, ꯃꯤꯁꯤꯒꯤ ꯃꯇꯥꯡꯗ ꯁꯦꯝꯈꯤꯕ JACꯅ ꯃꯦꯃꯣꯔꯦꯟꯗꯝ ꯑꯃ ꯉꯔꯥꯡ ꯊꯧꯕꯥꯜ ꯗꯤꯁꯇ꯭ꯔꯤꯛꯀꯤ DC, SP, ꯍꯩꯔꯣꯛ ꯀꯦꯟꯗ꯭ꯔꯒꯤ MLA Thokchom Radheshyam ꯑꯃꯗꯤ ꯃꯅꯤꯄꯨꯔꯒꯤ CM N ꯕꯤꯔꯦꯟꯗ ꯄꯤꯁꯤꯟꯗꯨꯅ ꯃꯈꯣꯏꯒꯤ ꯗꯤꯃꯥꯟꯁꯤꯡ ꯅꯨꯃꯤꯠ 3ꯅꯤ ꯐꯥꯎꯕꯒꯤ ꯃꯅꯨꯡꯗ ꯊꯕꯛꯇ ꯑꯣꯟꯊꯣꯛꯅꯕꯒꯤ ꯇꯛꯁꯤꯟꯈ꯭ꯔꯦ꯫ ꯗꯤꯃꯥꯟꯁꯤꯡ ꯑꯁꯤ ꯄꯤꯗ꯭ꯔꯤꯕ ꯐꯥꯎꯕ ꯔꯣꯅꯥꯜꯗꯣꯒꯤ ꯍꯛꯆꯥꯡ ꯂꯧꯗꯕ ꯍꯥꯏꯅꯁꯨ ꯋꯥꯔꯦꯞ ꯂꯧꯈꯤ꯫ ꯍꯧꯖꯤꯛ ꯃꯅꯤꯄꯨꯔꯗ ꯊꯣꯛꯂꯤꯕ ꯀꯥꯡꯂꯨꯞ ꯑꯅꯤꯒꯤ ꯍꯤꯡꯁꯥꯒꯤ ꯊꯧꯑꯣꯡꯁꯤꯡ ꯑꯁꯤꯅ ꯃꯔꯝ ꯑꯣꯏꯔꯒ ꯊꯥ 2 ꯍꯦꯟꯅ ꯊꯤꯡꯖꯤꯟꯗꯨꯅ ꯂꯩꯔꯨꯔꯕ ꯃꯇꯨꯡ ꯉꯔꯥꯡꯗꯒꯤ ꯁ꯭ꯇꯦꯠ ꯑꯁꯤꯗ ꯁ꯭ꯀꯨꯜꯁꯤꯡ ꯍꯥꯡꯗꯣꯛꯄ ꯍꯧꯅꯈ꯭ꯔꯦ꯫ ꯃꯅꯤꯄꯨꯔ ꯂꯩꯉꯥꯛꯀꯤ ꯃꯈꯥꯗ ꯂꯩꯔꯤꯕ ꯒꯚꯔꯟꯃꯦꯟꯠ ꯑꯃꯗꯤ ꯄ꯭ꯔꯥꯏꯚꯦꯠ ꯁ꯭ꯀꯨꯜ 4,617 ꯀꯥꯂꯦꯟ ꯁꯨꯇꯤ ꯊꯥꯈ꯭ꯔꯕꯒꯤ ꯃꯇꯨꯡ ꯃꯦ ꯊꯥꯗꯒꯤ ꯃꯍꯩ ꯃꯁꯤꯡ ꯇꯝꯕ ꯍꯧꯒꯗꯕꯅꯤ꯫ ꯑꯗꯨꯕꯨ ꯀꯥꯡꯂꯨꯞꯀꯤ ꯏꯔꯥꯡ ꯑꯁꯤꯅ ꯃꯔꯝ ꯑꯣꯏꯔꯒ ꯌꯩꯊꯣꯛꯇꯨꯅ ꯂꯥꯛꯈꯤꯕꯅꯤ꯫ ꯀ꯭ꯂꯥꯁ 1ꯗꯒꯤꯅ ꯀ꯭ꯂꯥꯁ 8 ꯐꯥꯎꯕꯒꯤ ꯑꯣꯏꯅ ꯉꯔꯥꯡꯗꯒꯤ ꯍꯧꯖꯈ꯭ꯔꯕꯁꯨ, ꯍꯥꯏ ꯁ꯭ꯀꯨꯜꯒꯤ ꯊꯥꯛꯇ ꯂꯩꯔꯤꯕ ꯁ꯭ꯀꯨꯜꯁꯤꯡꯒꯤ ꯑꯣꯏꯅꯗꯤ ꯔꯤꯂꯤꯐ ꯀꯦꯝꯞ ꯍꯥꯡꯗꯨꯅ ꯂꯩꯔꯤꯕ ꯃꯔꯝꯅ ꯔꯤꯂꯤꯐ ꯀꯦꯝꯞꯁꯤꯡ ꯑꯁꯤ ꯍꯦꯛ ꯍꯣꯡꯗꯣꯛꯇ꯭ꯔꯤꯕ ꯐꯥꯎꯕꯗꯤ ꯂꯥꯏꯔꯤꯛ ꯇꯝꯕ ꯍꯧꯕ ꯌꯥꯈꯤꯔꯣꯏꯗꯧꯔꯤ꯫ ꯑꯁꯨꯝꯅ ꯏꯝꯐꯥꯜ ꯏꯁ, ꯏꯝꯐꯥꯜ ꯋꯦꯁ, ꯊꯧꯕꯥꯜ, ꯕꯤꯁꯦꯟꯄꯨꯔ, ꯀꯥꯡꯄꯣꯛꯄꯤ ꯑꯃꯗꯤ ꯆꯨꯔꯆꯥꯟꯄꯨꯔꯗ ꯂꯩꯔꯤꯕ ꯔꯤꯂꯤꯐ ꯀꯦꯝꯞ ꯍꯥꯡꯕ ꯁ꯭ꯀꯨꯜ 96ꯇꯗꯤ ꯂꯥꯏꯔꯤꯛ ꯇꯝꯕ ꯌꯥꯈꯤꯔꯣꯏꯗꯧꯔꯤ꯫ ꯄꯟꯕ ꯌꯥꯕꯗꯤ, ꯉꯔꯥꯡꯗꯒꯤ ꯁ꯭ꯀꯨꯜ ꯍꯥꯡꯗꯣꯛꯅꯈ꯭ꯔꯕꯁꯨ ꯑꯌꯥꯝꯕ ꯁ꯭ꯀꯨꯜꯗ ꯃꯍꯩꯔꯣꯏ ꯀꯌꯥ ꯂꯥꯛꯅꯈꯤꯗꯦ꯫ ꯍꯧꯖꯤꯛ ꯊꯣꯛꯂꯤꯕ ꯀꯥꯡꯂꯨꯞꯀꯤ ꯏꯔꯥꯡ ꯃꯔꯛꯁꯤꯗ UNLFꯀꯤ ꯑꯥꯔꯃꯤ ꯆꯤꯐ ꯑꯃ ꯐꯥꯔꯦ ꯍꯥꯏꯕꯒꯤ ꯄꯥꯎ ꯑꯃꯁꯨ ꯂꯥꯛꯂꯤ꯫ ꯍꯧꯈꯤꯕ ꯂꯩꯕꯥꯛꯄꯣꯛꯄ ꯅꯨꯃꯤꯠꯀꯤ ꯅꯨꯃꯤꯗꯥꯡꯋꯥꯏꯔꯝ UNLFꯀꯤ army chief self style colonel Ngangom ꯄꯥꯝꯍꯩꯕ alias ꯀꯥꯀꯤ ꯃꯅꯤꯄꯨꯔ ꯄꯨꯂꯤꯁꯅ ꯐꯥꯔꯦ ꯍꯥꯏꯔꯤ꯫ ꯉꯥꯉꯣꯝ ꯄꯥꯝꯍꯩꯕ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯕ꯭ꯔꯍꯃꯄꯨꯔ ꯅꯍꯥꯕꯝ ꯂꯩꯀꯥꯏꯗꯒꯤꯅꯤ꯫ ꯅꯥꯀꯜ ꯑꯃꯔꯣꯝꯗ ꯃꯅꯤꯄꯨꯔꯒꯤ ꯆꯤꯡ ꯑꯃꯗꯤ ꯇꯝꯄꯥꯛꯇ ꯂꯩꯕ ꯇꯣꯉꯥꯟ ꯇꯣꯉꯥꯟꯕ ꯗꯤꯁꯇ꯭ꯔꯤꯛꯁꯤꯡꯗ ꯆꯦꯛ ꯄꯣꯏꯟꯠ 124ꯃꯨꯛ ꯊꯝꯈ꯭ꯔꯦ꯫ ꯑꯗꯨꯒ ꯑꯥꯏꯟ ꯊꯨꯒꯥꯏꯕꯒꯤꯗꯃꯛ ꯇꯣꯉꯥꯟ ꯇꯣꯉꯥꯟꯕ ꯗꯤꯁꯇ꯭ꯔꯤꯛꯁꯤꯡꯗ ꯄꯨꯂꯤꯁꯅ ꯆꯥꯎꯔꯥꯛꯅ ꯃꯤꯑꯣꯏ 250ꯁꯨ ꯗꯤꯇꯦꯟ ꯇꯧꯈꯤ꯫ ꯃꯔꯛ ꯑꯁꯤꯗ ꯃꯅꯤꯄꯨꯔꯒꯤ ꯀꯥꯡꯄꯣꯛꯄꯤ, ꯏꯝꯐꯥꯜ ꯋꯦꯁ ꯑꯃꯗꯤ ꯆꯨꯔꯆꯥꯟꯄꯨꯔ ꯗꯤꯁꯇ꯭ꯔꯤꯛꯁꯤꯡꯗ ꯂꯩꯔꯤꯕ ꯑꯟꯑꯣꯊꯣꯔꯥꯏꯖ ꯕꯪꯀꯔ ꯈꯔ ꯉꯔꯥꯡ ꯌꯨꯝꯁꯀꯩꯁ ꯅꯨꯃꯤꯠ ꯁꯦꯀ꯭ꯌꯨꯔꯤꯇꯤ ꯐꯣꯔꯁꯅ ꯊꯨꯒꯥꯏꯈ꯭ꯔꯦ ꯍꯥꯏꯔꯤ꯫ ꯍꯧꯖꯤꯛ ꯑꯇꯣꯞꯄ ꯄꯥꯎꯁꯤꯡꯗ꯫ NSCN ꯌꯨꯡ ꯑꯣꯡꯅ ꯑꯣꯡꯃꯥꯏ ꯑꯃꯗꯤ ꯂꯥꯡꯌꯥꯏ ꯀꯧꯕ ꯄꯥꯔꯇꯤꯗꯒꯤ ꯇꯥꯟꯊꯣꯛꯈ꯭ꯔꯕ ꯍꯥꯟꯅꯒꯤ ꯃꯦꯝꯕꯔꯁꯤꯡꯅ ꯑꯅꯧꯕ ꯐꯦꯛꯁꯟ ꯑꯃ ꯍꯧꯈꯤꯕ ꯖꯨꯂꯥꯏ 2ꯗ ꯁꯦꯝꯈꯤꯕ ꯑꯗꯨꯕꯨ ꯔꯤꯖꯦꯛ ꯇꯧꯔꯛꯈ꯭ꯔꯦ꯫ ꯃꯈꯣꯏ ꯑꯅꯤ ꯑꯁꯤꯗꯤ NSCN GPRNꯕꯨ ꯀꯥꯎꯟꯇꯔ ꯇꯧꯅꯕꯒꯤꯗꯃꯛ ꯏꯟꯗꯤꯌꯟ ꯏꯟꯇꯦꯂꯤꯖꯦꯟꯁꯀꯤ ꯄ꯭ꯔꯣꯛꯁꯤꯅꯤ ꯍꯥꯏꯅ ꯌꯨꯡ ꯑꯣꯡꯅ ꯍꯥꯏꯔꯛꯂꯤ꯫ ꯉꯁꯤ ꯏꯁꯇꯔꯟ ꯅꯥꯒꯥ ꯃꯤꯌꯥꯝꯒꯤ ꯁꯥꯟꯇꯤ ꯑꯃꯗꯤ ꯇꯪꯗꯨ ꯂꯩꯇꯥꯕ ꯄꯨꯔꯛꯅꯕꯒꯤ ꯄꯥꯝꯖꯕ ꯑꯗꯨꯒꯤ ꯃꯥꯌꯣꯛꯇꯅꯤ꯫ ꯂꯣꯏꯅꯅ ꯃꯁꯤ ꯆꯪꯁꯤꯜꯂꯤꯕ ꯂꯥꯟꯖꯪ ꯑꯁꯤꯕꯨ ꯍꯛꯊꯦꯡꯅꯅ ꯀꯤꯍꯜꯂꯛꯄꯅꯤ ꯍꯥꯏꯅ NSCNꯅ ꯊꯥꯗꯣꯔꯛꯄ ꯆꯦꯔꯣꯜ ꯑꯃꯅ ꯍꯥꯏꯔꯛꯂꯤ꯫ ꯃꯁꯥꯒꯤ ꯑꯣꯏꯖꯕ ꯊꯤꯕꯒꯤ ꯊꯧꯑꯣꯡ ꯊꯥꯗꯣꯛꯅꯕ ꯑꯃꯗꯤ ꯃꯔꯥꯜ ꯂꯩꯖꯗꯕ ꯃꯤꯆꯝꯁꯤꯡꯕꯨ ꯅꯝꯊꯥꯛ ꯇꯧꯕ ꯂꯦꯞꯀꯗꯕꯅꯤ, ꯅꯠꯇ꯭ꯔꯕꯗꯤ ꯊꯣꯛꯍꯟꯅꯤꯡꯗꯕ ꯑꯃ ꯊꯣꯛꯂꯛꯄꯗ ꯃꯗꯨꯒꯤ ꯗꯥꯏ ꯃꯈꯣꯏꯅ ꯄꯨꯒꯗꯕꯅꯤ ꯍꯥꯏꯅ ꯈꯨꯠꯄꯨ ꯑꯁꯤꯗ NSCNꯅ ꯑꯀꯟꯕ ꯋꯥꯍꯩꯅ ꯋꯥꯔꯅꯤꯡ ꯇꯧꯔꯛꯂꯤ꯫ ꯔꯤꯑꯦꯛꯁꯅꯔꯤ ꯒ꯭ꯔꯨꯞ ꯑꯃꯒ ꯄꯨꯟꯅ ꯂꯩꯃꯤꯟꯅꯕ ꯉꯝꯂꯣꯏ ꯑꯃꯗꯤ ꯃꯇꯤꯛ ꯆꯥꯕ ꯑꯦꯛꯁꯟꯒꯤ ꯄꯥꯎꯈꯨꯝ ꯄꯤꯒꯅꯤ ꯍꯥꯏꯅꯁꯨ NSCNꯅ ꯃꯈꯥ ꯇꯥꯅ ꯐꯣꯡꯗꯣꯔꯛꯂꯤ꯫ ꯑꯥꯏꯖꯣꯜꯒꯤ ꯅꯣꯡꯆꯨꯞ ꯊꯪꯕ ꯁꯔꯨꯛꯇ ꯅꯦꯁꯅꯦꯜ ꯍꯥꯏꯋꯦ ꯅꯝꯕꯔ 54ꯒꯤ ꯄꯔꯤꯡꯗ ꯌꯥꯝꯅꯃꯛ ꯆꯥꯎꯅ ꯉꯔꯥꯡ ꯂꯩꯕꯥꯛ ꯅꯤꯡꯈꯥꯏꯔꯛꯄꯗꯒꯤ ꯃꯤꯖꯣꯔꯥꯝꯒꯤ ꯑꯃꯠꯇ ꯉꯥꯏꯔꯕ ꯂꯦꯡꯄꯨꯏ ꯑꯦꯌꯔꯄꯣꯔꯠꯇꯒꯤ ꯆꯠꯊꯣꯛ ꯆꯠꯁꯤꯟ ꯇꯧꯕꯗ ꯌꯥꯝꯅꯃꯛ ꯑꯆꯧꯕ ꯁꯃꯁ꯭ꯌꯥ ꯑꯃ ꯊꯣꯛꯍꯜꯂꯦ꯫ ꯅꯦꯁꯅꯦꯜ ꯍꯥꯏꯋꯦ ꯑꯁꯤꯒꯤ ꯄꯔꯤꯡꯗ ꯂꯩꯕ ꯌꯥꯝꯗ꯭ꯔꯕꯗ ꯏꯃꯨꯡ 16 ꯃꯈꯣꯏꯒꯤ ꯂꯩꯖꯕ ꯃꯄꯣꯠ ꯃꯆꯩꯁꯤꯡꯒ ꯂꯣꯏꯅꯅ ꯁꯥꯐꯒꯗꯕ ꯃꯐꯝꯁꯤꯡꯗ ꯍꯣꯡꯗꯣꯛꯍꯟꯈ꯭ꯔꯦ꯫ ꯄꯟꯕ ꯌꯥꯏ, ꯍꯧꯈꯤꯕ ꯖꯨꯟ 16ꯇ ꯏꯃꯨꯡ 11ꯗꯤ ꯃꯥꯡꯖꯧꯅꯅ ꯍꯣꯡꯗꯣꯛꯍꯟꯈ꯭ꯔꯕꯅꯤ꯫ ꯑꯋꯥꯡ ꯅꯣꯡꯄꯣꯛ ꯏꯟꯗꯤꯌꯥꯗ ꯑꯣꯇꯣꯅꯣꯃꯤꯒꯤ ꯄꯣꯂꯤꯇꯤꯛꯁ ꯑꯃ ꯌꯥꯝꯅꯃꯛ ꯀꯟꯅ ꯍꯧꯒꯠꯂꯛꯂꯤ꯫ ꯌꯥꯝꯗ꯭ꯔꯕꯗ ꯑꯦꯒ꯭ꯔꯤꯃꯦꯟꯠ ꯑꯅꯤ ꯈꯨꯌꯦꯛ ꯊꯥꯅꯗꯨꯅ ꯑꯦꯛꯁꯦꯞꯇꯦꯕꯜ ꯁꯣꯂꯨꯁꯟ ꯑꯃ ꯄꯨꯔꯛꯅꯕ ꯁꯦꯟꯇꯔꯅ ꯀꯟꯅ ꯍꯣꯠꯅꯔꯛꯄꯗꯒꯤ ꯑꯣꯇꯣꯅꯣꯃꯤꯒꯤ ꯋꯥꯐꯝ ꯑꯁꯤ ꯈꯟꯅꯔꯛꯂꯤ꯫ ꯍꯧꯈꯤꯕ ꯆꯌꯣꯜ ꯈꯔ ꯑꯁꯤꯗ ꯅꯥꯒꯥꯂꯦꯟꯗ ꯂꯩꯕ ꯏꯁꯇꯔꯟ ꯅꯥꯒꯥꯂꯦꯟ ꯄꯤꯄꯜꯁ ꯑꯣꯔꯒꯅꯥꯏꯖꯦꯁꯟ, ꯑꯦꯟꯄꯣꯒꯤ ꯃꯤꯍꯨꯠꯁꯤꯡꯒ ꯌꯥꯝꯅꯃꯛ ꯀꯟꯅ ꯋꯥꯔꯤ ꯁꯥꯟꯅꯕꯗꯒꯤ ꯆꯍꯤ 15 ꯁꯨꯔꯕ ꯏꯁꯨ ꯑꯁꯤ ꯁꯟꯇꯥꯏꯅꯅꯕꯒꯤꯗꯃꯛ ꯐꯥꯏꯅꯦꯜ ꯄ꯭ꯔꯣꯄꯣꯖꯦꯜ ꯑꯃ ꯁꯦꯝꯕꯒꯤ ꯐꯤꯕꯝꯗ ꯂꯥꯛꯈ꯭ꯔꯕꯅꯤ꯫ ꯅꯥꯀꯜ ꯑꯃꯔꯣꯝꯗꯅ ꯇ꯭ꯔꯤꯄꯨꯔꯥꯗ ꯀꯟꯁꯇꯤꯇ꯭ꯌꯨꯁꯅꯦꯜ ꯁꯣꯂꯨꯁꯟ ꯑꯃ ꯄꯨꯔꯛꯅꯕ ꯇꯤꯄ꯭ꯔꯥ ꯃꯣꯊꯥꯒꯤ ꯗꯤꯃꯥꯟ ꯑꯗꯨꯒꯤ ꯃꯇꯥꯡꯗꯁꯨ ꯌꯥꯝꯅ ꯊꯨꯅꯃꯛ ꯌꯥꯅꯕ ꯑꯃ ꯄꯨꯔꯛꯄ ꯌꯥꯅ ꯂꯩꯔꯛꯂꯤ꯫ ꯒꯚꯔꯟꯃꯦꯟꯠ ꯑꯣꯐ ꯏꯟꯗꯤꯌꯥ ꯑꯃꯗꯤ ꯇꯤꯄ꯭ꯔꯥ ꯃꯣꯊꯥꯒꯤ ꯃꯔꯛꯇ ꯄꯨꯋꯥꯔꯤ ꯑꯣꯏꯔꯒꯗꯕ ꯐꯥꯏꯅꯦꯜ ꯑꯦꯒ꯭ꯔꯤꯃꯦꯟꯠ ꯑꯃ ꯌꯥꯝꯅ ꯊꯨꯅꯃꯛ ꯇꯧꯅꯔꯒꯅꯤ ꯊꯥꯖꯅꯔꯤ꯫ ꯐꯥꯏꯅꯦꯜ ꯑꯦꯒ꯭ꯔꯤꯃꯦꯟꯠ ꯑꯁꯤꯒꯤ ꯃꯑꯣꯡ ꯃꯇꯧ ꯂꯦꯞꯅꯔꯦ꯫ ꯃꯈꯣꯏꯒꯤ ꯗꯤꯃꯥꯟꯁꯤꯡꯒꯤ ꯐꯥꯏꯅꯦꯜ ꯄꯣꯂꯤꯇꯤꯀꯦꯜ ꯔꯤꯖꯣꯂꯨꯁꯟ ꯑꯃ ꯂꯧꯔꯒꯅꯤ꯫ ꯇꯤꯄ꯭ꯔꯥꯁꯥꯅ ꯗꯣꯃꯤꯅꯦꯠ ꯇꯧꯕ ꯑꯦꯔꯤꯌꯥꯁꯤꯡꯒꯤ ꯑꯣꯏꯅ ꯑꯅꯧꯕ ꯑꯦꯗꯃꯤꯅꯤꯁꯇ꯭ꯔꯦꯇꯤꯚ ꯁ꯭ꯇ꯭ꯔꯛꯆꯔ ꯑꯃ ꯁꯦꯝꯕꯒꯤ ꯋꯥꯐꯝ ꯂꯩꯔꯛꯂꯤ꯫ ꯄꯨꯟꯅ ꯁꯤꯠ 50 ꯂꯩꯒꯅꯤ, ꯃꯗꯨꯒꯤ ꯃꯅꯨꯡꯗ 45ꯅ ꯏꯂꯦꯛꯇꯦꯗꯅꯤ, ꯑꯗꯨꯒ ꯃꯉꯥꯅ ꯅꯣꯃꯤꯅꯦꯇꯦꯗ ꯑꯣꯏꯒꯅꯤ꯫ ꯑꯁꯨꯝꯅ ꯍꯧꯖꯤꯛ ꯐꯥꯎꯕꯒꯤ ꯐꯤꯕꯝ ꯑꯁꯤꯗ ꯑꯋꯥꯡ ꯅꯣꯡꯄꯣꯛꯇ ꯑꯅꯧꯕ ꯑꯣꯇꯣꯅꯣꯃꯁ ꯇꯦꯔꯤꯇꯣꯔꯤ ꯅꯠꯇ꯭ꯔꯒ ꯑꯣꯇꯣꯅꯣꯃꯁ ꯀꯥꯎꯟꯁꯤꯜ ꯑꯅꯤ ꯅꯧꯅ ꯊꯣꯔꯛꯂꯒꯅꯤ꯫ ꯑꯔꯣꯏꯕꯗ ꯉꯁꯤꯒꯤ ꯇꯦꯟꯇꯛꯄ ꯃꯔꯨꯑꯣꯏꯕ ꯄꯥꯎ ꯈꯔ꯫ ꯀꯥꯖꯤꯔꯪꯒ ꯅꯦꯁꯅꯦꯜ ꯄꯥꯔꯛ ꯃꯅꯥꯛꯇ ꯌꯥꯡꯅ ꯒꯥꯔꯤ ꯊꯧꯔꯕꯗꯤ ꯂꯨꯄꯥ 4,000 ꯐꯥꯎꯕ ꯑꯥꯏꯟ ꯊꯤꯕ ꯌꯥꯔꯤ꯫ ꯀꯥꯖꯤꯔꯪꯒ ꯐꯥꯎꯗꯨꯅ ꯆꯠꯂꯤꯕ ꯂꯝꯕꯤꯗ ꯒꯥꯔꯤꯒꯤ ꯁ꯭ꯄꯤꯗ ꯂꯤꯃꯤꯠ ꯑꯁꯤ ꯄꯨꯡꯗ ꯀꯤꯂꯣꯃꯤꯇꯔ 40 ꯄꯤꯔꯤ꯫ ꯒꯨꯋꯥꯍꯥꯇꯤꯗꯒꯤ ꯗꯤꯘꯣꯂꯤ ꯄꯨꯈ꯭ꯔꯤ ꯄꯥꯔꯛꯄꯨ ꯑꯦꯟꯇꯥꯔꯛꯇꯤꯀꯥ ꯗꯤꯘꯣꯂꯤ ꯄꯨꯈ꯭ꯔꯤ ꯍꯥꯏꯅ ꯍꯟꯗꯛꯇ ꯅꯧꯅ ꯃꯤꯡꯊꯣꯟꯈꯤꯕꯒꯤ ꯃꯥꯌꯣꯛꯇ ꯃꯤꯆꯝ ꯃꯤꯌꯥꯝꯅ ꯄꯦꯟꯗꯕ ꯑꯃꯗꯤ ꯋꯥꯔꯧꯕꯒꯤ ꯃꯩꯔꯤ ꯍꯧꯔꯛꯄꯗꯒꯤ ꯍꯥꯟꯅꯒꯤ ꯃꯤꯡ ꯗꯤꯘꯣꯂꯤ ꯄꯨꯈ꯭ꯔꯤ ꯄꯥꯔꯛꯇ ꯑꯃꯨꯛ ꯍꯟꯖꯤꯜꯂꯦ ꯍꯥꯏꯅ ꯑꯁꯥꯝ ꯇꯨꯔꯤꯖꯝ ꯗꯦꯕꯂꯞꯃꯦꯟꯠ ꯀꯣꯔꯄꯣꯔꯦꯁꯟꯅ ꯉꯔꯥꯡ ꯁꯦꯡꯗꯣꯔꯛꯈ꯭ꯔꯦ꯫ ꯒꯨꯋꯥꯍꯥꯇꯤꯗ ꯂꯩꯕ ꯑꯁꯥꯝ ꯁ꯭ꯇꯦꯠ ꯖꯨ ꯀꯝ ꯕꯣꯇꯥꯅꯤꯀꯦꯜ ꯒꯥꯔꯗꯦꯟꯒꯤ ꯄ꯭ꯔꯤꯃꯥꯏꯖꯦꯁ ꯃꯅꯨꯡꯗ ꯀꯕꯣꯀꯩꯒꯤ ꯈꯣꯡꯒꯨꯜ ꯇꯥꯔꯝꯕꯒꯤ ꯄꯥꯎ ꯇꯥꯅꯔꯛꯄꯗꯒꯤ ꯒꯨꯋꯥꯍꯥꯇꯤꯒꯤ ꯃꯤꯌꯥꯝ ꯃꯤꯄꯥꯏꯅꯔꯦ꯫ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤꯅ ꯃꯔꯝ ꯑꯣꯏꯔꯒ ꯁ꯭ꯇꯦꯠ ꯑꯁꯤꯗ ꯏꯟꯇꯔꯅꯦꯠ ꯊꯤꯡꯕꯒꯤ ꯃꯇꯝ ꯉꯔꯥꯡꯗꯒꯤ ꯖꯨꯂꯥꯏ 10ꯒꯤ ꯅꯨꯡꯊꯤꯜ ꯄꯨꯡ 3 ꯐꯥꯎꯕ ꯑꯃꯨꯛꯀꯁꯨ, ꯍꯥꯏꯕꯗꯤ ꯅꯨꯃꯤꯠ 5ꯅꯤ ꯁꯥꯡꯗꯣꯛꯍꯟꯈ꯭ꯔꯦ꯫ ꯅꯥꯒꯥꯂꯦꯟꯒꯤ ꯆꯨꯃꯨꯀꯦꯗꯤꯃꯥꯗ ꯅꯨꯡꯖꯥꯎ ꯑꯃ ꯍꯟꯗꯛꯇ ꯅꯤꯡꯈꯥꯏꯔꯛꯄꯗꯒꯤ ꯅꯟꯗꯨꯅ ꯁꯤꯈꯤꯕꯁꯤꯡꯒꯤ ꯃꯔꯤ ꯃꯇꯥꯗ ꯑꯦꯛꯁ ꯒ꯭ꯔꯦꯁꯤꯌꯥ ꯑꯣꯏꯅ ꯂꯨꯄꯥ ꯂꯥꯈ 4 4 ꯄꯤꯕꯒ ꯂꯣꯏꯅꯅ ꯑꯁꯣꯛ ꯑꯄꯟꯁꯤꯡꯗꯁꯨ ꯂꯥꯌꯦꯡꯃꯟ ꯄꯤꯒꯅꯤ ꯍꯥꯏꯅ ꯅꯥꯒꯥꯂꯦꯟꯒꯤ CM nephew ꯔꯤꯑꯣꯅ ꯉꯔꯥꯡ ꯂꯥꯎꯊꯣꯛꯈ꯭ꯔꯦ꯫ ꯇ꯭ꯔꯤꯄꯨꯔꯥꯗ ꯅꯨꯄꯤ ꯑꯃ ꯇꯨꯝꯗꯨꯅ ꯂꯩꯔꯤꯉꯩ ꯂꯩꯈꯣꯝꯒꯤ ꯐꯛꯂꯥꯡ ꯑꯃ ꯈꯪꯍꯧꯗꯅ ꯀꯤꯟꯊꯔꯛꯄꯗꯒꯤ ꯅꯟꯗꯨꯅ ꯁꯤꯈ꯭ꯔꯦ꯫ ꯅꯨꯄꯥ ꯑꯃꯅ ꯃꯍꯥꯛꯀꯤ ꯆꯍꯤ 90 ꯁꯨꯔꯕꯤ ꯃꯃꯥꯒꯤ ꯍꯛꯆꯥꯡ ꯃꯍꯥꯛꯀꯤ ꯇꯨꯝꯐꯝ ꯀꯥ ꯃꯅꯨꯡꯗ ꯐꯨꯝꯖꯤꯟꯗꯨꯅ ꯊꯝꯂꯝꯂꯦ꯫ ꯑꯥꯁꯤꯁ ꯁꯥꯍꯥ ꯀꯧꯕ ꯃꯔꯥꯜ ꯂꯩꯔꯕ ꯃꯤꯑꯣꯏ ꯑꯁꯤꯅ ꯃꯃꯥꯒꯤ ꯂꯥꯁ ꯋꯤꯁ, ꯑꯔꯣꯏꯕ ꯑꯄꯥꯝꯕꯅꯤ ꯍꯥꯏꯗꯨꯅ ꯐꯨꯝꯖꯤꯟꯈꯤꯕꯅꯤ ꯍꯥꯏꯔꯤ꯫ ꯊꯧꯗꯣꯛ ꯑꯁꯤ ꯇ꯭ꯔꯤꯄꯨꯔꯥꯗ ꯊꯣꯛꯈꯤꯕꯅꯤ꯫ CPIM ꯑꯃꯗꯤ CPIꯒꯤ MP ꯃꯉꯥꯒꯤ ꯇꯤꯝ ꯑꯄꯨꯟꯕ ꯃꯤꯍꯨꯠ ꯈꯨꯠꯄꯨ ꯑꯃ ꯉꯁꯤ ꯖꯨꯂꯥꯏ 6ꯇꯒꯤ 8 ꯐꯥꯎꯕ ꯃꯅꯤꯄꯨꯔꯗ ꯀꯣꯏꯅ ꯆꯠꯀꯗꯧꯔꯤ꯫ ꯃꯤꯍꯨꯠ ꯈꯨꯠꯄꯨ ꯑꯁꯤꯅ ꯐꯤꯕꯝ ꯍꯛꯊꯦꯡꯅꯅ ꯌꯦꯡꯅꯅꯕꯒꯤꯗꯃꯛ ꯇꯝꯄꯥꯛ ꯑꯃꯗꯤ ꯆꯤꯡꯒꯤ ꯗꯤꯁꯇ꯭ꯔꯤꯛꯁꯤꯡꯗ ꯆꯠꯀꯅꯤ ꯍꯥꯏꯔꯤ꯫ ꯌꯨꯅꯤꯌꯟ ꯃꯤꯅꯤꯁꯇꯔ SP ꯁꯤꯡ ꯕꯥꯘꯦꯜꯅ ꯌꯨꯅꯤꯐꯣꯔꯝ ꯁꯤꯚꯤꯜ ꯀꯣꯗ ꯆꯠꯅꯍꯟꯕꯅ ꯑꯋꯥꯡ ꯅꯣꯡꯄꯣꯛ ꯏꯟꯗꯤꯌꯥꯗꯗꯤ ꯀꯔꯤꯃꯠꯇ ꯁꯣꯛꯍꯜꯂꯣꯏ ꯍꯥꯏꯔꯤ꯫ ꯍꯧꯈꯤꯕ ꯖꯨꯂꯥꯏ 1ꯗꯒꯤ ꯑꯦꯁꯤꯁꯇꯦꯟꯠ ꯄ꯭ꯔꯣꯐꯦꯁꯔ ꯈꯟꯕꯗ PhD ꯑꯁꯤ ꯑꯣꯞꯁꯅꯦꯜ ꯑꯣꯏꯔꯒꯅꯤ ꯍꯥꯏꯅ ꯔꯤꯚꯥꯏꯁ ꯔꯤꯀ꯭ꯔꯨꯠꯃꯦꯟꯠ ꯒꯥꯏꯗꯂꯥꯏꯟꯁ ꯑꯃ UGCꯅ ꯅꯧꯅ ꯏꯁꯨ ꯇꯧꯔꯛꯈ꯭ꯔꯦ꯫ ꯑꯗꯨꯕꯨ ꯅꯦꯠ, ꯁꯦꯠ ꯅꯠꯇ꯭ꯔꯒ ꯁ꯭ꯂꯦꯠꯅ ꯄꯣꯁꯠ ꯑꯁꯤꯒꯤ ꯗꯥꯏꯔꯦꯛ ꯔꯤꯀ꯭ꯔꯨꯠꯃꯦꯟꯠꯀꯤꯗꯃꯛ ꯃꯤꯅꯤꯃꯝ ꯀ꯭ꯔꯥꯏꯇꯦꯔꯤꯌꯥ ꯑꯣꯏꯒꯅꯤ ꯍꯥꯏꯔꯤ꯫ ꯑꯃꯗꯤ ꯍꯧꯈꯤꯕ ꯖꯨꯂꯥꯏ 3ꯅ ꯍꯧꯖꯤꯛ ꯐꯥꯎꯕꯒꯤ ꯑꯣꯏꯅ ꯃꯥꯂꯦꯝꯗ ꯈ꯭ꯋꯥꯏꯗꯒꯤ ꯁꯥꯕ ꯅꯨꯃꯤꯠ ꯍꯥꯏꯕꯗꯨ ꯑꯣꯏꯈ꯭ꯔꯦ꯫ ꯑꯍꯥꯟꯕ ꯑꯣꯏꯅ ꯃꯥꯂꯦꯝꯒꯤ ꯑꯦꯚꯔꯦꯖ ꯇꯦꯝꯄꯔꯦꯆꯔ ꯗꯤꯒ꯭ꯔꯤ ꯁꯦꯜꯁꯤꯌꯁ 17 ꯌꯧꯈꯤ꯫ ꯉꯁꯤꯒꯤ ꯑꯣꯏꯅꯗꯤ ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯁꯟꯗꯣꯛꯆꯕ ꯃꯇꯥꯡ ꯑꯁꯤꯗ ꯂꯣꯏꯁꯤꯟꯖꯕꯒ ꯂꯣꯏꯅꯅ ꯇꯥꯕꯤꯔꯤꯕꯁꯤꯡꯕꯨ ꯑꯃꯨꯛꯀꯁꯨ ꯍꯟꯅ ꯈꯨꯔꯨꯝꯖꯔꯤ꯫